ꯃꯅꯤꯡꯗ ꯑꯩꯈꯣꯏ ꯖꯨꯕꯤꯒ ꯇꯧꯏꯅꯦꯕ ꯂꯥꯗ꯫ ꯃꯣꯏꯁꯤꯒ ꯕꯤꯅꯤ ꯕꯣꯒꯥ ꯍꯥꯏꯅ ꯌꯥꯏ꯫ ꯕꯤꯅꯤ ꯍꯣꯒꯥ꯫ ꯕꯤꯅꯤ ꯍꯣꯒꯥ ꯍꯥꯏꯔ꯫ ꯑꯗꯩ ꯁꯤꯅ ꯑꯩꯈꯣꯏꯒꯤ ꯆꯥꯛꯍꯥꯎꯒꯤ ꯇꯟꯗꯨꯅꯤ ꯍꯥꯏꯔꯨꯔꯒ ꯑꯩꯈꯣꯏ ꯃꯩꯇꯩꯅꯁꯨ꯫ ꯍꯥꯏ, ꯒꯨꯗ ꯃꯣꯔꯅꯤꯡ ꯃꯌꯥꯝ꯫ ꯃꯌꯥꯝ, ꯑꯩꯈꯣꯏ ꯉꯔꯥꯡ ꯍꯜꯂꯛꯄꯗꯣ ꯊꯦꯡꯉꯦꯕ, ꯑꯗꯨ ꯄꯨꯡ ꯀꯩꯅꯣ ꯇꯥꯔꯦ, ꯄꯨꯡ 10:30 ꯇꯥꯔ ꯃꯥꯜꯂꯦ ꯁꯤ ꯌꯨꯝ ꯌꯧꯔꯛꯄꯗ꯫ ꯇꯧꯀꯅꯨ ꯕꯥꯕꯨ꯫ ꯑꯗꯨꯅꯤ, ꯑꯗꯨꯅ ꯅꯨꯡꯗꯥꯡ ꯑꯣꯏꯕꯅ ꯑꯩꯁꯨ ꯑꯗꯨꯒꯤ ꯍꯥꯏꯗꯤ ꯆꯨꯂꯨꯡꯂꯦꯗꯒꯤ ꯆꯣꯡꯇꯦ ꯌꯧꯔꯛꯄꯗꯣ ꯂꯝꯕꯤꯗꯣ ꯀꯥꯞꯄ ꯉꯝꯗ꯭ꯔꯦꯕ, ꯃꯝꯃꯦꯕ꯫ ꯑꯗꯨꯅ ꯃꯊꯪ ꯍꯟꯕ ꯃꯇꯝꯗ ꯑꯩ ꯑꯗꯨꯝ ꯑꯗꯨꯒꯤ ꯃꯇꯦꯛꯇꯣ ꯑꯩ ꯑꯗꯨꯝ ꯃꯌꯥꯝꯗ ꯌꯦꯡꯍꯜꯂꯛꯀꯦ꯫ ꯑꯗꯨꯅꯤ ꯃꯌꯥꯝ, ꯉꯁꯤ ꯑꯩꯈꯣꯏ ꯅꯣꯡꯉꯥꯜꯂꯦ꯫ ꯑꯗꯨꯅ ꯉꯁꯤ ꯑꯩ ꯑꯗꯨꯝ ꯃꯌꯥꯝꯗ ꯑꯗꯨꯝ ꯌꯦꯡꯍꯜꯂꯛꯀꯦ ꯑꯩꯅ ꯇꯧꯕ ꯀꯔꯤ ꯇꯧꯕꯗꯣ꯫ ꯍꯧꯖꯤꯛ ꯕ꯭ꯔꯦꯛꯐꯥꯁ ꯃꯣꯏ ꯁ꯭ꯋꯥꯏꯒꯤ ꯀꯃꯥꯏꯅ ꯇꯧꯏ ꯈꯣꯠꯂꯤꯗꯣ ꯑꯗꯨꯝ ꯃꯌꯥꯝꯗ ꯎꯠꯂꯛꯀꯦꯕ꯫ ꯍꯧꯖꯤꯛ ꯑꯩꯈꯣꯏ ꯕ꯭ꯔꯦꯛꯐꯥꯁ ꯇꯧꯒꯦ ꯇꯧꯔꯤ꯫ ꯑꯩꯈꯣꯏꯅ ꯉꯁꯤꯗꯤ ꯉꯔꯥꯡꯗꯤ ꯊꯦꯡꯅ ꯍꯜꯂꯛ, ꯍꯥꯏꯗꯤ ꯋꯥꯔꯕꯅꯤꯅ ꯇꯨꯝꯅꯔꯕꯅꯤꯅ ꯃꯃꯥꯅ ꯀꯩ ꯀꯩꯅꯣ ꯂꯩꯔꯝꯃꯦꯕ ꯃꯣꯏ ꯁ꯭ꯋꯥꯏꯗꯗꯤ꯫ ꯑꯗꯨ ꯕ꯭ꯔꯦꯛꯐꯥꯁ ꯇꯧꯕꯗꯣ ꯑꯗꯨꯝ ꯂꯩꯔꯒ ꯆꯥꯅꯩ, ꯊꯣꯡꯒꯥꯟ ꯈꯨꯗꯤꯡ ꯌꯣꯜꯂꯦꯕ ꯑꯆꯥꯄꯣꯠ꯫ ꯑꯆꯥꯄꯣꯠ ꯍꯥꯏꯒꯗ꯭ꯔꯥ ꯀꯩ ꯍꯥꯏꯗꯣꯏꯕ ꯈꯪꯗꯦ꯫ ꯀꯩꯅꯣ? ꯅꯣꯡꯉꯥꯜꯂꯝꯗꯥꯏꯗ ꯂꯩꯔ ꯊꯝꯃꯝꯃꯤꯅꯦꯕ, ꯍꯥꯏꯗꯤ ꯑꯩꯈꯣꯏꯗꯤ ꯉꯁꯤ ꯍꯧꯒꯠꯄꯗꯣ ꯈꯔ ꯊꯦꯡꯉꯕ꯫ ꯑꯗꯨꯅꯤ꯫ ꯑꯗꯣ ꯑꯩꯈꯣꯏ ꯍꯧꯖꯤꯛ ꯆꯥ ꯊꯛꯀꯦ ꯇꯧꯔꯤ, ꯑꯗꯨꯅꯤ ꯃꯌꯥꯝ ꯌꯦꯡꯍꯜꯂꯛꯀꯦ꯫ ꯃꯌꯥꯝꯗꯨ ꯁꯤꯅꯤ ꯃꯃꯥꯅ ꯂꯩꯔꯝꯃꯤꯗꯣ꯫ ꯁꯤꯁꯦ ꯀꯩ ꯍꯥꯏꯗꯣꯏꯕ? ꯑꯩꯈꯣꯏ ꯆꯥꯛꯍꯧꯅꯦꯕ ꯍꯥꯏꯔꯨꯔꯒꯗꯤ, ꯆꯥꯛꯍꯧ ꯃꯅꯨꯡꯗ ꯑꯩꯈꯣꯏ ꯖꯨꯕꯤꯒ ꯇꯧꯏꯅꯦꯕ ꯂꯥꯗ꯫ ꯃꯣꯏꯁꯤꯒ ꯕꯤꯅꯤ ꯕꯣꯒꯥ ꯍꯥꯏꯅ ꯌꯥꯏ꯫ ꯕꯤꯅꯤ ꯍꯣꯒꯥ꯫ ꯕꯤꯅꯤ ꯍꯣꯒꯥ ꯍꯥꯏꯔ꯫ ꯑꯗꯩ ꯁꯤꯅ ꯑꯩꯈꯣꯏꯒꯤ ꯆꯥꯛꯍꯧꯒꯤ ꯇꯟꯗꯨꯅꯤ ꯍꯥꯏꯔꯨꯔꯒ ꯑꯩꯈꯣꯏ ꯃꯩꯇꯩꯅꯁꯨ ꯑꯗꯨꯝ ꯍꯧꯕꯗꯣ ꯆꯥꯗꯣ, ꯃꯣꯏꯁꯦ ꯕꯣꯔꯥ ꯐꯤꯗꯤ ꯍꯥꯏꯅꯩ꯫ ꯆꯥꯛꯍꯧꯒꯤ ꯇꯟꯅꯦꯕ꯫ ꯑꯗꯩ ꯁꯤꯁꯤꯅ, ꯁꯤꯁꯨ ꯁꯤꯁꯨ ꯆꯥꯛꯍꯧꯒ꯫ ꯍꯩꯗꯣꯛꯑꯦ꯫ ꯑꯉꯥꯡꯁꯤꯡ ꯑꯣꯏꯗꯣꯏꯅꯦ꯫ ꯃꯁꯤ ꯆꯥꯛꯍꯧ ꯅꯠꯇ꯭ꯔꯣ? ꯑꯣ, ꯑꯁꯤ ꯃꯣꯏ ꯆꯦꯡ ꯇꯛꯑꯒ ꯇꯧꯔꯤꯕ꯫ ꯆꯦꯡꯅ ꯇꯛꯑꯒ ꯑꯗꯨꯗꯒꯤ ꯆꯤꯅꯤ ꯑꯉꯥꯡꯕ ꯐꯨꯝꯃꯒ꯫ ꯑꯃꯁꯤꯅ ꯁꯨꯖꯤꯅꯤ꯫ ꯕꯥꯕꯨ ꯍꯩꯗꯣꯛꯑꯦ꯫ ꯑꯗꯨꯅꯤ꯫ ꯇꯣ ꯃꯣꯏ ꯁ꯭ꯋꯥꯏꯗ ꯑꯃꯨꯛ, ꯇꯣ ꯌꯦꯡꯉꯨ꯫ ꯃꯣꯏ ꯈꯥꯏ ꯃꯅꯨꯡꯗ ꯌꯦꯡꯉꯨ ꯆꯤꯅꯤ ꯐꯨꯝꯃꯤꯁꯦ ꯌꯦꯡꯉꯨ꯫ ꯍꯥꯎ, ꯌꯥꯝ ꯍꯥꯎꯏ꯫ ꯑꯗꯨ ꯑꯝꯇ ꯌꯦꯡꯍꯜꯂꯣ, ꯌꯦꯡꯒꯦ꯫ ꯁꯤ ꯃꯅꯨꯡꯗ ꯖꯨꯕꯤꯒ ꯐꯨꯝꯃꯤ ꯃꯣꯏꯁꯦ꯫ ꯑꯁꯤꯁꯦ ꯂꯐꯣꯏꯒꯤꯁꯨ ꯂꯩ꯫ ꯑꯩꯈꯣꯏꯗꯤ ꯂꯐꯣꯏꯒꯤ ꯅꯠꯇꯦ ꯂꯩꯔꯛꯏꯁꯦ꯫ ꯂꯐꯣꯏꯒꯤ ꯍꯩꯅꯗꯦ꯫ ꯂꯐꯣꯏꯒꯤ ꯍꯩꯅꯕꯤ꯫ ꯑꯩ, ꯑꯗꯨꯅꯤ꯫ ꯕꯥꯕꯨ, ꯁꯤ ꯆꯥꯎꯑꯣꯕ ꯅꯪ꯫ ꯁꯤꯁꯦ ꯆꯥꯔꯣ꯫ ꯁꯦ꯫ ꯇꯣ, ꯑꯁꯤꯅꯤ꯫ ꯁꯨꯃꯥꯏꯅ ꯍꯥꯏꯕꯗꯒ ꯑꯩꯈꯣꯏ ꯎꯇꯣꯡ ꯆꯥꯛ ꯍꯧꯕꯗꯣ ꯑꯗꯨꯃꯥꯏꯅ ꯃꯣꯏꯅ ꯂꯥꯗ ꯍꯧꯕ ꯍꯥꯏꯇꯥꯔꯦ꯫ ꯀꯣ ꯃꯥ? ꯆꯤꯅꯤ ꯉꯥꯡꯕ ꯑꯝꯇ꯫ ꯑꯗꯨꯅꯤ ꯃꯌꯥꯝ ꯑꯩꯈꯣꯏ ꯍꯧꯖꯤꯛ ꯆꯥ ꯊꯛꯄ ꯍꯧꯔꯦ꯫ ꯑꯗꯨ ꯈꯪꯉꯕ? ꯅꯨꯄꯤꯁꯨ ꯍꯧꯒꯠꯂꯦ꯫ ꯅꯪ ꯊꯨꯒꯥꯏꯔꯦ, ꯃꯥꯁꯨ ꯊꯨꯒꯥꯏꯕꯤꯔꯦ, ꯍꯧꯖꯤꯛ ꯃꯉꯣꯟꯗꯁꯨ ꯊꯨꯒꯥꯏꯕꯤꯔꯣ ꯍꯥꯏꯔꯤꯅꯦ ꯃꯥ꯫ ꯃꯌꯥꯝ ꯑꯩꯈꯣꯏ ꯆꯥ ꯊꯛꯈꯤꯒꯦ ꯍꯧꯖꯤꯛ꯫ ꯁꯦ, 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 ꯁꯦ꯫ ꯁꯦ, ꯃꯆꯦꯠ ꯈꯤꯇꯪ ꯆꯥ ꯂꯣꯏꯔꯦ꯫ ꯏꯕꯨꯡ ꯏꯜꯂꯤ ꯃꯃꯥ꯫ ꯏꯜꯂꯤ ꯃꯥꯜꯂꯦ꯫ ꯅꯪꯁꯨ ꯇꯥꯟ ꯆꯪꯍꯜꯂꯣ, ꯆꯪꯍꯜꯂꯣ, ꯇꯥꯟ ꯆꯪꯍꯜꯂꯣ꯫ ꯇꯥꯟ ꯆꯪꯍꯜꯂꯣ꯫ ꯆꯥꯎ ꯃꯃꯥ, ꯆꯥꯛ ꯃꯕꯨꯛ ꯊꯟ ꯆꯥꯎ꯫ ꯁꯤꯁꯦ ꯑꯩꯈꯣꯏ ꯌꯨꯝꯅꯤ꯫ ꯑꯗꯣ ꯅꯣꯡꯃ ꯐꯖꯅ ꯌꯦꯡꯍꯜꯂꯛꯀꯦ ꯌꯨꯝꯗꯤ꯫ ꯃꯂꯥꯅꯤꯁꯦ꯫ ꯃꯌꯥꯝ ꯑꯩꯈꯣꯏ ꯍꯧꯖꯤꯛ ꯆꯥ ꯊꯛꯅ ꯂꯣꯏꯔꯦ꯫ ꯑꯗꯨꯅꯦ ꯑꯩ ꯉꯥꯏꯍꯥꯛ ꯁꯨꯃꯥꯡꯗ ꯊꯣꯛꯂꯛꯏꯅꯦꯕ, ꯅꯨꯡꯁꯥ ꯌꯥꯏꯒꯦ ꯍꯥꯏꯅ꯫ ꯉꯁꯤ ꯈꯔ ꯑꯌꯨꯛꯇ ꯅꯣꯡꯊꯤ ꯃꯪꯉꯝꯃꯤ ꯑꯗꯨꯒꯤ꯫ ꯑꯗꯨꯅꯤ ꯃꯌꯥꯝ, ꯑꯗꯨꯅꯤ ꯉꯁꯤꯁꯦ ꯑꯩꯈꯣꯏ ꯑꯌꯨꯛꯇ ꯃꯦꯔꯥꯃꯦꯁ ꯆꯥꯗꯣꯏꯅꯦꯕ ꯉꯁꯤꯁꯦ꯫ ꯑꯗꯨꯒ ꯅꯨꯡꯗꯥꯡꯗꯗꯤ ꯑꯩꯈꯣꯏ ꯆꯤꯆꯦ ꯍꯣꯏꯗ ꯃꯣꯏꯅ ꯆꯥꯛ ꯆꯥꯕꯒꯤ ꯀꯧꯏ꯫ ꯑꯗꯣ ꯍꯌꯦꯡꯗꯒꯤꯗꯤ ꯕꯁꯟꯇꯤ ꯑꯩꯈꯣꯏ ꯄꯨꯖꯥ ꯍꯧꯗ꯭ꯔꯣꯕꯅꯤꯅ ꯍꯌꯦꯡꯗꯒꯤ ꯑꯩꯈꯣꯏ ꯅꯨꯃꯤꯠ 5ꯅꯤꯁꯦ ꯃꯦꯔꯥꯃꯦꯁ ꯆꯥꯒꯅꯦꯕ꯫ ꯉꯁꯤ ꯅꯨꯡꯗꯥꯡꯁꯦ ꯃꯣꯏꯗ ꯆꯥꯛ ꯆꯥꯁꯤ ꯍꯥꯏꯅ ꯍꯥꯏꯕ꯫ ꯑꯗꯨꯅꯤ ꯍꯣꯔꯦꯟ ꯅꯨꯡꯗꯥꯡ, ꯅꯨꯡꯗꯥꯡ ꯍꯥꯏꯁꯦ ꯃꯣꯏꯗꯤ ꯅꯨꯡꯊꯤꯟꯗꯒꯤ ꯑꯗꯨꯝ ꯊꯣꯡꯕ ꯍꯧꯏ, ꯉꯟꯅ ꯆꯥꯏꯌꯦꯕ ꯃꯣꯏꯗꯤ꯫ ꯅꯨꯡꯗꯥꯡ ꯍꯥꯏꯁꯦ ꯑꯩꯈꯣꯏ ꯑꯗꯨꯝ ꯁꯟꯗꯥ ꯄꯨꯡ 6 7ꯁꯦ ꯃꯣꯏ ꯆꯥꯛ ꯆꯥꯏ ꯁꯤꯒ꯫ ꯑꯗꯨꯅꯤ ꯍꯣꯔꯦꯟ ꯃꯣꯏ ꯊꯣꯡ ꯊꯥꯛꯄ ꯈꯣꯠꯄ ꯃꯌꯥꯝꯗꯣ ꯀꯔꯤ ꯃꯊꯦꯜ ꯇꯧꯕꯗꯣ ꯑꯗꯨꯝ ꯃꯌꯥꯝꯗꯁꯨ ꯌꯦꯡꯍꯜꯂꯛꯀꯦ꯫ ꯑꯗꯨꯅꯤ ꯃꯌꯥꯝ ꯁꯤꯒ ꯂꯩꯔꯦ꯫ ꯁꯤꯅꯤ ꯑꯩꯈꯣꯏꯒꯤ ꯌꯨꯝꯗꯣ꯫ ꯑꯗꯨꯗꯒꯤ ꯁꯤꯅ ꯃꯥꯒꯤ ꯁꯨꯃꯥꯡꯅꯤ꯫ ꯃꯅꯤꯡꯗꯁꯨ ꯃꯌꯥꯝ ꯂꯩꯗ꯫ ꯁꯤꯅ ꯊꯣꯡꯒꯥꯟꯅꯦꯕ, ꯁꯣꯔꯣꯛꯅꯤ꯫ ꯑꯥꯗ ꯁꯦꯒꯨꯟ ꯄꯥꯝꯕꯤ ꯑꯃꯁꯨ ꯂꯩ꯫ ꯑꯩꯈꯣꯏꯒꯤ꯫ ꯇꯨ, ꯋꯥꯡꯉꯤ ꯆꯦꯒꯨꯟ ꯄꯥꯝꯕꯤꯁꯦ ꯑꯃꯇꯪꯅꯤꯗ꯫ ꯑꯗꯨꯒ ꯃꯈꯥꯗꯅ ꯐꯤꯁꯥꯔꯤ ꯂꯩ꯫ ꯍꯣꯔꯦꯟ ꯁꯣꯝꯗ ꯑꯩ ꯐꯖꯅ ꯌꯦꯡꯍꯜꯂꯛꯀꯦ ꯑꯗꯨꯝ꯫ ꯁꯣꯝꯗ ꯐꯤꯁꯥꯔꯤ ꯂꯩ꯫ ꯆꯦꯔꯥꯄꯨ ꯄꯥꯝꯕꯤ ꯉꯥꯛꯇꯅꯤ꯫ ꯑꯣ! ꯁꯣꯝꯗ ꯂꯩꯔꯦ ꯑꯩꯈꯣꯏ ꯆꯤꯆꯦ ꯍꯣꯏ ꯌꯨꯝꯗꯣ꯫ ꯃꯣꯏꯗꯅꯦꯕ ꯆꯥꯛ ꯆꯥꯔꯨꯗꯣꯏꯗꯣ꯫ ꯌꯦꯡꯍꯜꯂꯛꯀꯦ꯫ ꯀꯩ ꯂꯩꯔꯦ ꯍꯥꯏꯅꯣ? ꯃꯌꯥꯝ, ꯉꯥꯁꯤꯡꯁꯦ ꯌꯦꯡꯉꯨ ꯇꯨ꯫ ꯁꯤꯁꯦ ꯑꯩꯈꯣꯏ ꯒꯣꯜꯗꯟ ꯐꯤꯁꯇꯨꯅꯤ꯫ ꯒꯣꯜꯗꯟ ꯐꯤꯁ ꯍꯥꯏꯗꯥꯏꯅꯦ? ꯅꯠꯇ꯭ꯔꯣ? ꯑꯗꯨꯗꯣ ꯁꯤꯁꯦ ꯀꯩꯒ ꯐꯨꯠꯀꯅꯤ ꯍꯥꯏꯕ, ꯃꯥ? ꯍꯩꯒ꯭ꯔꯤꯒ꯫ ꯍꯩꯒ꯭ꯔꯤꯒ꯫ ꯃꯄꯨꯝ ꯑꯣꯏꯅ꯫ ꯃꯣꯏ ꯃꯄꯨꯝ ꯑꯣꯏꯅ ꯐꯨꯠꯇꯣꯏꯅꯦ ꯑꯩ꯫ ꯍꯣꯔꯦꯟ ꯐꯨꯠꯄꯗꯣ ꯑꯗꯨꯝ ꯌꯦꯡꯍꯜꯂꯛꯀꯦ ꯃꯌꯥꯝꯗ ꯀꯃꯥꯏꯅ ꯐꯨꯠꯂꯤ ꯍꯥꯏꯗꯣ꯫ ꯑꯗꯣ ꯑꯩꯕꯨꯗꯤ ꯍꯩꯇꯦꯗ, ꯃꯣꯏꯅ ꯇꯧꯗꯣꯏꯅꯤ꯫ ꯃꯣꯏ ꯁ꯭ꯇꯥꯏꯜꯗ ꯐꯨꯠꯇꯣꯏꯅꯤ꯫ ꯑꯗꯩ ꯁꯤꯅ ꯈꯪꯗꯦꯅꯦ, ꯎꯇꯣꯡꯗ ꯊꯣꯡꯗꯣꯏꯅꯤ꯫ ꯍꯧꯖꯤꯛ ꯌꯦꯡꯉꯣ, ꯃꯣꯏ ꯎꯇꯣꯡꯗ ꯍꯥꯞꯆꯤꯜꯂꯤ ꯉꯥꯁꯦ꯫ ꯑꯗꯨꯒꯒꯤ ꯎꯔꯕ ꯃꯌꯥꯝ ꯌꯦꯡꯉꯣ ꯉꯥꯁꯦ꯫ ꯁꯤ ꯀꯦꯖꯤ ꯀꯌꯥꯃꯨꯛ ꯂꯨꯝꯃꯝꯒꯅꯤ? ꯀꯦꯖꯤ 2ꯃꯨꯛ ꯂꯨꯝꯕ ꯉꯥꯅꯤ꯫ ꯉꯁꯥꯏ ꯐꯥꯕ ꯉꯥꯅꯦꯕꯗꯣ, ꯐꯥꯕ ꯃꯇꯝꯗꯗꯤ ꯀꯥꯞꯄ ꯉꯝꯍꯧꯗ꯭ꯔꯦ꯫ ꯃꯊꯪ ꯐꯥꯕ ꯃꯇꯝꯗ ꯑꯃꯨꯛ ꯀꯥꯞꯄꯛꯀꯦ꯫ ꯁꯦ ꯕꯣꯏꯜ ꯇꯧꯕꯁꯦ ꯃꯣꯏ ꯊꯥꯎꯗ ꯕꯣꯏꯜ ꯇꯧꯗꯣꯏꯅꯤ꯫ ꯊꯥꯎꯗ ꯁꯣꯛ ꯇꯧꯋꯦꯕ ꯍꯥꯟꯅ꯫ ꯇꯤꯜꯍꯧꯒ ꯁꯤꯡꯒ꯫ ꯇꯧꯗ꯭ꯔꯁꯨ ꯌꯥꯏ ꯍꯥꯏ, ꯑꯗꯣ ꯃꯣꯏ ꯉꯁꯤꯁꯦ ꯇꯧꯔ ꯀꯩꯅꯣꯒ, ꯀꯩ ꯍꯥꯏ ꯑꯃꯗꯣ ꯃꯃꯤꯡ, ꯍꯩꯒ꯭ꯔꯤꯒ, ꯍꯩꯒ꯭ꯔꯤꯒ ꯅꯠꯇ꯭ꯔꯣ ꯃꯁꯦ? ꯑꯣ꯫ ꯃꯣꯏ ꯁ꯭ꯋꯥꯏꯒꯤ ꯁ꯭ꯇꯥꯏꯜꯁꯦ ꯃꯤꯌꯥꯝꯗꯁꯨ ꯑꯗꯨꯝ ꯃꯑꯣꯡ ꯃꯑꯣꯡ ꯎꯠꯂꯛꯀꯦ꯫ ꯁꯤꯁꯦ ꯑꯩꯈꯣꯏ ꯆꯤꯆꯦ ꯍꯣꯏ ꯌꯨꯝꯗꯅꯦꯕ꯫ ꯑꯩꯅ ꯉꯁꯥꯏ ꯃꯣꯏ ꯌꯨꯝꯗ ꯆꯥꯗꯣꯏꯅꯤ ꯍꯥꯏꯗꯣ, ꯁꯤꯜꯆꯔꯗ ꯅꯍꯥꯟꯃꯨꯛ ꯁꯣꯞꯄꯤꯡ ꯇꯧꯕꯒꯤ ꯑꯩꯅ ꯃꯌꯥꯝꯗ ꯎꯠꯈꯤꯗ꯭ꯔꯥꯅꯦ? ꯑꯩꯈꯣꯏ ꯆꯤꯆꯦ ꯍꯥꯏꯅ ꯑꯗꯣ ꯃꯣꯏ ꯌꯨꯝꯗꯅꯤ꯫ ꯉꯁꯤ ꯍꯥꯏꯗꯤ ꯑꯩꯈꯣꯏꯒ ꯌꯨꯝ ꯊꯪꯅꯩꯌꯦꯕ꯫ ꯑꯗꯨꯅ ꯉꯁꯤ ꯃꯣꯏꯗ ꯑꯣꯏꯅ ꯆꯥꯁꯦꯅ ꯑꯩꯈꯣꯏꯅ ꯇꯧꯔꯤ꯫ ꯑꯁꯦ ꯃꯣꯏ ꯌꯨꯝꯅꯦ꯫ ꯁꯦ ꯃꯣꯏ ꯌꯨꯝꯅꯤ꯫ ꯁꯣꯝꯗꯅ ꯃꯣꯏꯒꯤ ꯔꯨꯝ ꯂꯩꯔꯦ, ꯑꯩꯈꯣꯏ ꯆꯤꯆꯦꯗꯨꯒꯤ꯫ ꯃꯥꯏ ꯑꯉꯥꯡ ꯑꯅꯤ ꯁꯨꯏ, ꯑꯉꯥꯡ ꯑꯅꯤꯗꯣ ꯃꯄꯥꯟꯗ ꯂꯥꯏꯔꯤꯛ ꯇꯝꯃꯤꯕ, ꯁꯤꯂꯣꯡꯗ ꯇꯝꯃꯤ ꯃꯣꯏ꯫ ꯀꯩꯅꯣ ꯄꯥꯎꯑꯣꯗꯅꯤ꯫ ꯑꯁꯤꯁꯦ ꯌꯦꯡꯉꯨ, ꯑꯁꯤꯒ ꯃꯣꯏ ꯁꯤꯒ ꯊꯕꯛ ꯀꯩ ꯀꯧꯏ, ꯃꯣꯏ ꯃꯃꯤꯡ ꯏꯖꯣꯔ ꯍꯥꯏꯔꯦ꯫ ꯃꯣꯏꯁꯤꯒ ꯋꯥꯅ ꯁꯦꯝꯃꯤꯅꯤ ꯃꯄꯥꯟꯗ꯫ ꯁꯤꯒ ꯆꯥꯛ ꯆꯥꯕ ꯈꯣꯠ ꯆꯥꯕ ꯂꯣꯏꯅꯁꯨ ꯇꯧꯏ꯫ ꯑꯗꯨꯝ ꯁꯤꯒ ꯀꯣꯟ ꯐꯦꯡꯕ ꯈꯪꯗꯦ, ꯑꯃ ꯈꯪꯗꯦ, ꯊꯕꯛ ꯄꯨꯝꯅꯃꯛ ꯇꯧꯕ ꯌꯥꯏ꯫ ꯁꯤꯅ ꯃꯄꯥꯟꯅꯤ꯫ ꯃꯌꯥꯝ ꯁꯤꯗ ꯂꯩꯔꯦ ꯑꯩꯈꯣꯏ ꯉꯁꯥꯏ ꯎꯇꯣꯡꯗ ꯊꯣꯡꯕ ꯉꯥꯗꯣ꯫ ꯇꯨ ꯌꯦꯡꯉꯨ, ꯁꯤꯅꯤ꯫ ꯃꯁꯛ ꯐꯖꯗ꯭ꯔꯥ? ꯍꯥꯎꯒꯗꯧ ꯃꯥꯟꯕ꯭ꯔꯥ ꯃꯌꯥꯝ? ꯍꯧꯖꯤꯛ ꯇꯦꯡꯀꯣꯠꯇ ꯍꯩꯗꯣꯛꯑꯒꯦꯕ ꯉꯥꯁꯦ꯫ ꯁꯦ ꯌꯦꯡꯉꯣ, ꯃꯁꯛ ꯐꯖꯕ꯭ꯔꯥ ꯍꯥꯏꯅ꯫ ꯍꯥꯎꯗꯤ ꯍꯥꯎꯅꯤ꯫ ꯍꯥꯏꯗꯤ ꯎꯊꯣꯡꯗ ꯊꯣꯡꯉꯤ ꯉꯥꯁꯦ ꯎꯊꯣꯡ ꯑꯅꯤꯅꯦꯕ, ꯑꯗꯩ ꯁꯥꯗꯅ ꯑꯃꯇꯪꯅꯤ ꯑꯃꯦꯠꯄꯤ ꯇꯧꯗꯣꯏꯗꯣ꯫ ꯑꯗꯨꯅꯤ ꯇꯣ, ꯁꯤꯁꯤꯅꯤ ꯑꯩꯈꯣꯏꯅ ꯑꯩꯁꯨ ꯁꯤꯒ ꯂꯥꯛꯑꯒ ꯎꯔꯤꯁꯤꯅꯤ꯫ ꯑꯩꯈꯣꯏꯗꯤ ꯇꯧꯕ ꯍꯩꯇꯦꯕ꯫ ꯁꯤꯗ ꯂꯩꯔꯦ ꯉꯁꯥꯏꯒꯤ ꯑꯩꯈꯣꯏ ꯉꯥ ꯑꯉꯥꯡꯕꯗꯣ, ꯒꯣꯜꯗꯦꯟ ꯐꯤꯁꯇꯣ, ꯃꯄꯨꯝ ꯐꯨꯠꯄꯗꯣ ꯑꯁꯤꯅꯤ꯫ ꯌꯦꯡꯉꯣ, ꯍꯧꯖꯤꯛ ꯂꯣꯏꯔꯦꯕ꯫ ꯑꯁꯤꯅ ꯌꯦꯟ ꯊꯣꯡꯕꯅꯤ꯫ ꯑꯗꯨꯒ ꯁꯤꯅ ꯉꯁꯥꯏꯒꯤ ꯎꯊꯣꯡꯗ ꯊꯣꯡꯕ ꯉꯥꯁꯤꯡꯗꯨꯅꯤ꯫ ꯑꯗꯨꯒ ꯁꯤꯅ ꯀꯩꯅꯣꯗꯨꯅꯤ, ꯁꯥ ꯑꯃꯦꯠꯄꯤꯗꯣ, ꯑꯣꯛꯁꯥ ꯑꯃꯦꯠꯄꯤꯗꯣ꯫ ꯑꯗꯨꯒ ꯁꯤꯅ ꯑꯃꯨꯛ ꯉꯥ ꯊꯣꯡꯕꯅꯤ, ꯑꯩꯈꯣꯏ ꯇꯣꯃꯦꯇꯣꯒ꯫ ꯑꯗꯨꯅꯤ ꯃꯌꯥꯝ, ꯍꯧꯖꯤꯛ ꯑꯩꯈꯣꯏ ꯆꯥꯛ ꯆꯥꯔꯅꯤ, ꯆꯥꯛ ꯊꯤꯅ ꯂꯣꯏꯔꯦ꯫ ꯑꯗꯨꯅꯤ ꯃꯌꯥꯝ, ꯑꯩꯈꯣꯏ ꯆꯥꯛ ꯆꯥꯈꯤꯒꯦ ꯍꯧꯖꯤꯛ꯫ ꯍꯜꯂꯣ, ꯏꯟꯗꯤ꯫ ꯌꯥꯔꯦ, ꯁꯅꯥ, ꯌꯥꯔꯦ꯫ ꯆꯥꯛ ꯆꯥꯅ ꯃꯤ ꯂꯩꯇꯦ, ꯌꯥꯔꯦ꯫ ꯕꯣꯕꯣꯛ ꯂꯥꯛꯑꯣ, ꯌꯣ꯫ ꯈ꯭ꯋꯥꯡ ꯅꯥꯔꯦ꯫ ꯀꯗꯥꯏ ꯂꯩꯒꯦ? ꯑꯣ, ꯄꯥ꯫ ꯌꯦꯡꯉꯣ, ꯑꯩꯈꯣꯏ ꯃꯩꯇꯩꯒꯤ ꯍꯤꯗꯥꯛꯄꯨꯗꯣ ꯑꯗꯨꯃꯥꯏꯅ ꯃꯣꯏꯒꯤꯁꯨ ꯂꯩ꯫ ꯗꯕꯥ ꯀꯧꯏ, ꯗꯕꯥ꯫ ꯗꯕꯥ ꯍꯥꯏ ꯅꯠꯇ꯭ꯔꯣ, ꯃꯥ? ꯃꯣꯏꯒꯤꯗꯤ ꯋꯥꯅ ꯁꯦꯝꯃꯤꯅꯤ꯫ ꯑꯗꯨꯒ ꯑꯩ ꯉꯥꯟꯊꯛꯇꯨꯅ ꯁꯣꯝꯗ ꯍꯥꯞꯄꯤꯔꯣꯔꯥ? ꯃꯑꯣꯡ ꯇꯥꯕꯅꯤ ꯃꯣꯏꯒꯤ ꯀꯩꯅꯣꯁꯦ ꯇꯨ, ꯉꯥꯟꯊꯛꯁꯦ ꯌꯦꯡꯉꯨ꯫ ꯁꯤ ꯑꯩꯈꯣꯏ ꯗꯤꯗꯤꯗꯨꯅꯤ꯫ ꯑꯁꯤ ꯃꯣꯏ ꯏꯁꯩꯗꯨ ꯖꯒꯣꯏ ꯁꯥꯔꯤꯅꯤ ꯃꯥ꯫ ꯆꯥꯛ ꯆꯥ ꯂꯣꯏꯔꯦ, ꯃꯣꯏ ꯆꯥꯔꯤ꯫ ꯃꯌꯥꯝ ꯆꯥꯕ ꯃꯇꯝꯗꯗꯤ ꯎꯠꯄ ꯉꯝꯍꯧꯗ꯭ꯔꯦꯕ, ꯍꯥꯏꯗꯤ ꯃꯤꯗꯣ ꯌꯥꯝꯕꯅꯤꯅ ꯐꯔꯛ ꯇꯥꯔꯦꯕ ꯃꯣꯕꯥꯏꯜꯗꯣ ꯀꯥꯞꯄ꯫ ꯑꯗꯨꯅꯅꯤ꯫ ꯅꯨꯡꯗꯥꯡꯅꯦꯕ ꯑꯩꯈꯣꯏꯒꯤꯁꯦ꯫ ꯃꯌꯥꯝ, ꯑꯩ ꯍꯧꯖꯤꯛ ꯆꯥꯛ ꯆꯥ ꯂꯣꯏꯗꯅ ꯌꯨꯝꯗ ꯍꯜꯂꯛꯑꯦꯕ꯫ ꯉꯥꯏꯍꯥꯛ ꯑꯣꯏꯔꯦ ꯍꯜꯂꯛꯄ, ꯑꯗꯣ ꯑꯉꯥꯡ ꯇꯨꯝꯍꯜꯂꯝꯕ, ꯑꯉꯥꯡꯗꯨꯁꯨ ꯉꯔꯥꯡꯗꯒꯤ ꯋꯥꯕꯗꯣ ꯍꯧꯖꯤꯛ ꯐꯥꯎꯕ ꯂꯣꯏꯗ꯭ꯔꯤꯑꯕ꯫ ꯑꯗꯨꯅꯤ ꯃꯌꯥꯝ, ꯑꯗꯨꯅꯤ ꯑꯩꯈꯣꯏꯁꯨ ꯉꯁꯤꯗꯤ ꯈꯔ ꯉꯟꯅ ꯇꯨꯝꯃꯅꯤ, ꯉꯔꯥꯡꯗꯒꯤ ꯋꯥꯕꯅꯤꯅꯀꯣ꯫ ꯑꯗꯨꯅ ꯑꯩꯒꯤ ꯚꯤꯗꯤꯑꯣꯁꯦ ꯃꯇꯥꯡ ꯑꯁꯤꯗ ꯂꯣꯏꯁꯤꯜꯂꯒꯦ꯫ ꯍꯌꯦꯡ ꯃꯊꯪꯒꯤ ꯑꯗꯨꯝ ꯑꯅꯧꯕ ꯚꯤꯗꯤꯑꯣꯗ ꯑꯃꯨꯛ ꯎꯅꯔꯁꯤ, ꯃꯊꯪ ꯀꯩ ꯇꯧꯕ꯫ ꯑꯗꯨꯅꯤ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤꯕꯨ ꯂꯥꯏꯛ, ꯁꯤꯌꯔ, ꯀꯃꯦꯟ ꯇꯧꯕꯤꯔꯝꯃꯨ꯫ ꯑꯗꯨ ꯏꯅꯥꯎ ꯃꯌꯥꯝꯁꯤꯡꯁꯨ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯨ꯫ ꯑꯗꯨꯅꯤ ꯃꯌꯥꯝ, ꯑꯩ ꯁꯤ ꯍꯥꯏꯔꯒ ꯂꯣꯏꯁꯤꯟꯖꯔꯒꯦ꯫ Good night.